ꯃꯌꯥꯝꯕꯨ ꯈꯨꯔꯨꯝꯖꯔꯤ꯫ ꯃꯌꯥꯝꯁꯦ ꯑꯩꯒꯤ ꯃꯈꯥꯗ ꯊꯥꯕ, ꯑꯩꯅ ꯍꯪꯒꯥꯝ ꯈꯔ, ꯑꯗꯒꯤ ꯐꯗꯤꯒꯣꯝ ꯈꯔ, ꯌꯦꯟꯗꯦꯝ ꯈꯔ ꯊꯥꯖꯕꯗꯣ, ꯑꯗꯣ ꯍꯪꯒꯥꯝꯁꯦ ꯃꯈꯥ ꯃꯈꯥꯗꯣ ꯑꯩꯅ ꯆꯥꯎꯔꯦꯅ ꯂꯦꯟꯗꯣꯛꯂꯛꯑꯦ꯫ ꯑꯗꯣ ꯐꯗꯤꯒꯣꯝꯁꯨ ꯈꯔ ꯂꯦꯟꯖꯔꯛꯑꯦ, ꯑꯗꯩ ꯌꯦꯅꯝꯁꯨ ꯈꯔ ꯂꯦꯟꯖꯔꯛꯑꯦ꯫ ꯁꯨꯃꯥꯏꯅ ꯇꯧꯅ ꯑꯩꯈꯣꯏꯒꯤ ꯍꯪꯒꯥꯝꯁꯦ ꯐꯗꯤ ꯐꯖꯔꯦꯀꯣ꯫ ꯑꯗꯨꯝ ꯆꯔꯥ ꯑꯃꯗꯤ ꯑꯗꯨꯝ ꯆꯥꯕ ꯌꯥꯔꯅꯤ ꯁꯨꯃꯥꯏꯅ ꯇꯧꯅ꯫ ꯑꯗꯨꯒ ꯑꯩꯅ ꯉꯁꯤꯁꯦ ꯉꯔꯥꯡ ꯁꯒꯣꯜ ꯍꯋꯥꯏ ꯇꯤꯡꯁꯤꯜꯂꯝꯕꯅꯦꯕꯀꯣ꯫ ꯑꯗꯣ ꯁꯒꯣꯜ ꯍꯋꯥꯏꯗꯣ ꯁꯣꯛ ꯇꯧꯒꯦꯅ꯫ ꯑꯗꯣ ꯍꯔꯤꯕꯣꯞꯁꯨ ꯍꯥꯞꯆꯤꯜꯂꯦ꯫ ꯑꯗꯣ ꯃꯣꯏꯁꯤꯒ ꯎꯔꯗ ꯗꯥꯜ ꯑꯩꯅ ꯃꯀꯨ ꯌꯥꯎꯕꯗꯣ ꯂꯩꯗꯦꯕ꯫ ꯑꯩꯅ ꯅꯍꯥꯟ ꯑꯩꯅ ꯃꯦꯗꯨ ꯕꯣꯔꯥ, ꯑꯩꯈꯣꯏꯒꯤ ꯎꯔꯗ ꯗꯥꯜꯗꯣ, ꯑꯗꯨꯏꯗꯨꯒꯤ ꯕꯣꯔꯥ ꯍꯧꯈꯤꯕꯒꯤ ꯈꯔ ꯂꯦꯝꯍꯧꯕ ꯁꯒꯣꯜ ꯍꯋꯥꯏꯅꯦꯕ꯫ ꯑꯗꯨꯒ ꯑꯗꯨꯝ ꯑꯩꯅ ꯊꯣꯡꯒꯦ ꯍꯥꯏꯅ꯫ ꯑꯗꯣ ꯁꯨꯃꯥꯏꯅ ꯖꯕ꯭ꯔꯥ, ꯑꯩꯈꯣꯏꯒꯤ ꯖꯕ꯭ꯔꯥ ꯂꯧꯕꯁꯨ ꯂꯥꯛꯏ꯫ ꯑꯗꯨꯒ ꯖꯕ꯭ꯔꯥ ꯄꯤꯈꯔꯦ꯫ ꯑꯗꯩ ꯑꯩꯅ ꯁꯤ ꯀꯥꯝꯁꯤꯜꯂꯦ ꯁꯨꯃꯥꯏꯅ ꯇꯧꯅ꯫ ꯀꯨꯀꯔꯁꯤꯒ ꯀꯥꯝꯁꯤꯜꯂꯒ, ꯁꯤꯇꯤꯁꯦ ꯌꯥꯝꯅ ꯀꯥꯝꯃꯣꯏꯀꯣ, ꯅꯠꯇ꯭ꯔꯗꯤ ꯍꯣꯔꯦꯟ ꯁꯒꯣꯜ ꯍꯋꯥꯏꯗꯣ ꯕꯔ ꯂꯥꯎꯈꯤꯅꯤ꯫ ꯑꯗꯩ ꯁꯨꯃꯥꯏꯅ ꯌꯦꯅꯝꯁꯦ ꯑꯩꯅ ꯁꯣꯏꯖꯔꯦ, ꯇꯤꯜꯍꯧ ꯃꯅꯥ ꯑꯃꯅꯤꯁꯨ ꯌꯥꯎꯔꯤ꯫ ꯁꯨꯃꯥꯏꯅ ꯇꯧꯅ ꯍꯥꯞꯆꯤꯜꯂꯒ ꯑꯋꯥ ꯐꯗꯤꯒꯣꯝꯁꯦ, ꯑꯋꯥ ꯐꯗꯤꯒꯣꯝꯁꯦ ꯑꯩꯈꯣꯏ ꯁꯤꯒ ꯌꯥꯝ ꯄꯥꯝꯃꯨ ꯄꯥꯝꯃꯨꯅ ꯆꯥꯔꯦ ꯃꯌꯥꯝꯀꯣ꯫ ꯑꯗ ꯍꯧꯖꯤꯛ ꯁꯤꯡꯁꯦ, ꯁꯤꯡ ꯁꯤꯠꯂꯦ, ꯑꯗꯒꯤ ꯃꯣꯔꯣꯛ ꯑꯇꯦꯛꯄ ꯍꯥꯞꯆꯤꯜꯂꯦ, ꯑꯗꯒꯤ ꯇꯦꯖꯄꯇꯥ, ꯃꯣꯔꯣꯛ ꯑꯀꯪꯕ ꯇꯧꯔꯒ ꯐꯖꯅ ꯑꯩꯈꯣꯏꯒꯤ ꯁꯒꯣꯜ ꯍꯋꯥꯏꯁꯦ ꯁꯣꯛ ꯇꯧꯔꯅꯤ꯫ ꯑꯩꯈꯣꯏ ꯁꯒꯣꯜ ꯍꯋꯥꯏ ꯁꯣꯛ ꯇꯧꯕꯁꯤꯁꯨ ꯍꯥꯎꯕꯅꯤꯀꯣ꯫ ꯆꯝꯊꯣꯡꯁꯨ ꯍꯥꯎꯔꯦꯕ, ꯑꯗꯣ ꯆꯝꯊꯣꯡꯗꯣ ꯉꯥ ꯑꯌꯥꯏꯕꯒꯗꯣ ꯊꯥꯛꯑꯗꯤ ꯑꯃꯨꯛ ꯍꯦꯟꯅ ꯍꯥꯎꯋꯤꯅꯀꯣ꯫ ꯑꯗꯨꯅ ꯑꯩꯅ ꯑꯉꯥꯡꯁꯤꯡꯁꯤꯅ ꯆꯝꯊꯣꯡꯗꯤ ꯄꯥꯝꯗꯦ ꯃꯣꯏ ꯌꯥꯝꯅ꯫ ꯑꯗꯣ ꯁꯨꯃꯥꯏꯅ ꯇꯧꯅ ꯁꯣꯛ ꯑꯣꯏꯕ ꯇꯥꯔꯒꯗꯤ ꯄꯥꯝꯃꯤ꯫ ꯁꯨꯃꯥꯏꯅ ꯃꯨꯜꯂꯦ꯫ ꯃꯨꯜꯂꯒ ꯍꯧꯖꯤꯛ ꯑꯩꯅ ꯁꯦ ꯁꯣꯛ ꯇꯧꯒꯦ ꯇꯧꯔꯤ꯫ ꯑꯗꯨꯒ ꯄꯥꯁꯄꯣꯔꯣꯟ ꯍꯥꯞꯆꯤꯜꯂꯦ꯫ ꯑꯗꯒꯤ ꯁꯨꯃꯥꯏꯅ ꯃꯣꯔꯣꯛ, ꯇꯦꯖꯄꯇꯥ, ꯑꯗꯒꯤ ꯃꯣꯔꯣꯛ ꯑꯇꯦꯛꯄ ꯇꯧꯔꯒ, ꯃꯣꯔꯣꯛ ꯑꯀꯪꯕ ꯉꯧꯕꯁꯤꯁꯨ ꯌꯥꯝ ꯁꯥꯊꯤꯅ ꯍꯥꯎꯔꯦꯀꯣ꯫ ꯍꯤꯟꯖꯥꯡ ꯍꯤꯟꯖꯥꯡꯗ ꯂꯩ꯫ ꯁꯨꯃꯥꯏꯅ ꯇꯧꯅ ꯌꯦꯅꯝꯁꯦ ꯍꯥꯞꯆꯤꯜꯂꯦ꯫ ꯍꯥꯞꯆꯤꯜꯂꯒ ꯍꯧꯖꯤꯛ ꯉꯧꯃꯤꯟꯅꯔꯅꯤ꯫ ꯌꯦꯅꯝꯁꯦ ꯌꯥꯝ ꯀꯥꯍꯟꯕ ꯌꯥꯗꯦ꯫ ꯌꯦꯅꯝ ꯀꯥꯔꯗꯤ ꯑꯩꯈꯣꯏ ꯌꯦꯅꯝ ꯃꯅꯝꯗꯣ ꯊꯣꯛꯇꯦꯅꯀꯣ꯫ ꯑꯗꯨꯅ ꯌꯦꯅꯝꯁꯦ ꯌꯥꯝ ꯃꯨꯟꯅ ꯉꯧꯗ꯭ꯔꯤꯉꯩꯗꯀꯣ, ꯃꯥꯏꯁꯦ ꯃꯩ ꯂꯩꯊ ꯊꯝꯕꯅꯦꯕ ꯑꯩꯅꯀꯣ꯫ ꯁꯨꯃꯥꯏꯅ ꯇꯧꯅ ꯉꯧꯔꯁꯤ꯫ ꯀꯨꯏꯔꯦ ꯁꯒꯣꯜ ꯍꯋꯥꯏ ꯁꯨꯃꯥꯏꯅ ꯁꯣꯛ ꯆꯥꯗꯕ, ꯑꯗꯨꯒꯗꯤ ꯁꯒꯣꯜ ꯍꯋꯥꯏꯁꯦ ꯁꯣꯛ ꯆꯥꯅꯤꯡꯉꯦꯅ ꯁꯨꯝ ꯊꯣꯡꯖꯕꯅꯤ꯫ ꯁꯦ ꯉꯧꯔꯣꯛ ꯉꯧꯅ ꯁꯦ ꯁꯒꯣꯜꯍꯋꯥꯏꯁꯦ ꯃꯀꯨ ꯑꯃꯨꯛ ꯌꯥꯎꯗꯕꯅꯤꯅ ꯌꯥꯝ ꯐꯖꯩ꯫ ꯑꯩꯈꯣꯏꯒꯤ ꯁꯨꯃꯥꯏꯅ ꯇꯧꯕ, ꯑꯩꯈꯣꯏꯒꯤ ꯇꯧꯕꯗꯤ ꯃꯀꯨ ꯌꯥꯎꯔ ꯊꯣꯡꯕꯗꯨꯅꯗꯤ ꯑꯩꯈꯣꯏ ꯒꯦꯁ ꯀꯥꯗꯦꯅ ꯍꯥꯏꯕꯅꯦꯕꯀꯣ꯫ ꯑꯗꯣ ꯑꯩꯅ ꯈꯖꯤꯛ ꯂꯦꯝꯅ ꯂꯩꯕꯗꯨꯒ ꯑꯁꯣꯝꯗꯁꯨ ꯕꯣꯔꯥ ꯍꯧꯕꯁꯨ ꯑꯣꯛꯑꯔꯣꯏ, ꯑꯩ ꯗꯣꯁꯥ ꯍꯧꯕꯁꯨ ꯑꯣꯛꯑꯔꯣꯏ꯫ ꯑꯗꯨꯒꯗꯤ ꯑꯩꯅ ꯍꯤꯟꯖꯥꯡ ꯑꯣꯏꯅ ꯁꯨꯝ ꯆꯥꯊꯣꯛꯑꯁꯤ ꯍꯥꯏꯅ꯫ ꯑꯗꯨ ꯃꯌꯥꯝ ꯍꯧꯖꯤꯛꯁꯦ ꯁꯣꯛ ꯇꯧꯕ ꯂꯣꯏꯔꯦꯀꯣ꯫ ꯁꯣꯛ ꯇꯧꯕ ꯂꯣꯏꯔꯒ ꯍꯧꯖꯤꯛ ꯏꯁꯤꯡ ꯑꯁꯥꯕꯅꯦ ꯑꯩꯅ ꯍꯥꯞꯄꯤꯁꯦ꯫ ꯑꯁꯥꯕ ꯍꯥꯞꯆꯤꯜꯂꯒ ꯉꯥꯏꯍꯥꯛ ꯐꯨꯠꯂꯅꯤ꯫ ꯍꯧꯖꯤꯛ ꯁꯧꯔꯦ꯫ ꯁꯧꯔꯒ ꯐꯗꯤꯒꯣꯝ ꯍꯥꯞꯄꯤꯈ꯭ꯔꯅꯤ꯫ ꯑꯗꯒꯤ ꯑꯋꯥ ꯐꯗꯤꯒꯣꯝꯁꯨ ꯍꯥꯞꯆꯤꯟꯈ꯭ꯔꯦ꯫ ꯑꯁꯨꯃꯥꯏꯅ ꯇꯧꯅ ꯍꯧꯖꯤꯛ ꯊꯨꯝ ꯃꯥꯒꯤ ꯆꯥꯡꯗ ꯑꯩꯈꯣꯏꯅ ꯁꯨꯝ ꯑꯁꯤꯒ ꯊꯨꯝ ꯌꯥꯝ ꯌꯥꯛꯑꯁꯨ ꯍꯥꯎꯇꯦ ꯁꯒꯣꯜ ꯍꯋꯥꯏꯗ꯫ ꯑꯩꯈꯣꯏ ꯁꯨꯝ ꯆꯝꯅ ꯑꯩꯈꯣꯏꯒꯤ ꯆꯥꯕꯒꯤ ꯆꯥꯡꯗꯣ ꯁꯨꯃꯥꯏꯅ ꯇꯧꯅ ꯍꯥꯞꯄꯤꯔꯒ, ꯑꯗꯒꯤ ꯃꯁꯦ ꯍꯧꯖꯤꯛ ꯃꯨꯜꯂꯦꯀꯣ꯫ ꯁꯦ, ꯁꯨꯃꯥꯏꯅ ꯇꯧꯅ ꯑꯃꯨꯛꯀ ꯑꯃꯨꯛ ꯑꯩꯅ ꯖꯦꯅꯝꯒ ꯊꯥꯎꯒꯁꯦ ꯁꯣꯛ ꯇꯧꯔꯒ ꯑꯃꯨꯛ ꯍꯥꯞꯆꯤꯟꯖꯔꯦ꯫ ꯑꯗꯣ ꯉꯁꯥꯏꯒꯤ ꯑꯩꯒꯤꯁꯦ ꯀꯩꯅꯣꯗꯨꯅꯤ, ꯌꯦꯟꯗꯦꯝ ꯃꯅꯥꯗꯨꯅꯤ꯫ ꯑꯗꯣ ꯌꯦꯟꯗꯦꯝ ꯃꯅꯥ ꯃꯥꯒꯤ ꯑꯀꯟꯕꯗꯣ ꯑꯩꯅ ꯀꯥꯇꯤꯅ ꯆꯞꯊꯠꯈꯔꯦ꯫ ꯆꯞꯊꯠꯂꯒ ꯑꯗꯒꯤ ꯍꯧꯖꯤꯛ ꯑꯩꯁꯦ ꯌꯦꯟꯗꯦꯝ ꯃꯅꯥꯁꯤꯒꯤ ꯕꯣꯔꯥ ꯍꯧꯒꯦꯀꯣ꯫ ꯑꯗꯣ ꯕꯣꯔꯥꯁꯦ ꯁꯨꯃꯥꯏꯅ ꯇꯧꯅ ꯃꯥꯁꯦ ꯀꯨꯞ ꯀꯨꯞꯅ ꯁꯣꯏꯔꯅꯤ꯫ ꯀꯨꯞ ꯀꯨꯞꯅ ꯁꯣꯏꯔꯒ ꯑꯁꯤ ꯃꯌꯥꯝꯁꯨ ꯃꯥꯡꯍꯟꯕꯤꯅꯨ꯫ ꯑꯩꯈꯣꯏꯗꯤ ꯌꯦꯅꯝ, ꯑꯩꯈꯣꯏꯗꯤ ꯀꯩꯅꯣꯁꯦ ꯆꯥꯗꯦꯀꯣ꯫ ꯌꯦꯟꯗꯦꯝ ꯃꯅꯥꯁꯦ ꯃꯥꯡꯍꯜꯂꯦꯀꯣ꯫ ꯑꯩꯈꯣꯏꯒꯤ ꯍꯨꯟꯖꯦꯛꯄꯅꯦꯕꯀꯣ꯫ ꯑꯗꯣ ꯃꯌꯥꯝ ꯃꯥꯡꯍꯟꯕꯤꯅꯨ, ꯁꯨꯃꯥꯏꯅ ꯇꯧꯅ ꯕꯣꯔꯥ ꯆꯥꯕꯤꯌꯨ, ꯍꯥꯎꯕꯅꯤ꯫ ꯃꯅꯥꯁꯦ ꯑꯁꯪꯕ ꯍꯥꯏꯕ, ꯑꯁꯪꯕꯁꯦ ꯎꯔꯒ ꯑꯩꯗꯤ ꯌꯥꯝꯅ ꯉꯥꯎꯖꯩ, ꯑꯁꯪꯕ ꯍꯥꯏꯕꯁꯦ꯫ ꯑꯗꯣ ꯑꯩꯈꯣꯏꯒꯤ ꯍꯛꯆꯥꯡꯗꯁꯨ ꯐꯩ꯫ ꯑꯗꯣ ꯌꯥꯔꯤꯉꯩ ꯅꯣꯡꯃꯗ ꯑꯩꯈꯣꯏꯅꯀꯣ ꯑꯁꯪꯕꯁꯦ ꯆꯥꯕꯤꯌꯨ ꯍꯥꯏꯅ ꯍꯥꯏꯕꯅꯦꯕꯀꯣ, ꯑꯩꯈꯣꯏꯒꯤ ꯃꯤꯠꯇꯁꯨ ꯐꯅꯕ ꯑꯁꯪꯕ ꯆꯥꯕꯤꯌꯨ꯫ ꯁꯤꯒ ꯑꯩꯅ ꯇꯤꯜꯍꯧ ꯍꯥꯞꯆꯜꯂꯦ, ꯕꯦꯁꯟ ꯍꯥꯞꯆꯜꯂꯦ, ꯑꯗꯩ ꯍꯧꯖꯤꯛ ꯃꯥꯒꯤ ꯃꯁꯥꯂꯥ ꯃꯌꯥꯝꯗꯣ ꯍꯥꯞꯄꯅꯤ, ꯑꯩꯈꯣꯏꯒꯤ ꯕꯣꯔꯥ ꯍꯧꯕꯗ ꯍꯥꯞꯄ ꯃꯌꯥꯝꯗꯣ꯫ ꯌꯥꯏꯉꯪ ꯍꯥꯞꯄꯅꯤ, ꯊꯨꯝ ꯍꯥꯞꯄꯅꯤ, ꯃꯣꯔꯣꯛ ꯍꯥꯞꯄꯅꯤ, ꯖꯤꯔꯥ ꯍꯥꯞꯄꯅꯤ, ꯑꯗꯒꯤ ꯑꯩꯅ ꯁꯤꯗꯗꯤ ꯑꯩꯈꯣꯏꯒꯤ ꯍꯋꯥꯏ ꯎꯠꯀꯤꯗꯣ ꯂꯩꯇꯕꯅꯤꯅ ꯀꯩꯅꯣ ꯑꯣꯏꯅ ꯁꯤꯖꯤꯟꯅꯔꯦ, ꯕꯦꯀꯤꯡ ꯁꯣꯗꯥ ꯑꯣꯏꯅ ꯁꯤꯖꯤꯟꯅꯔꯦꯀꯣ꯫ ꯕꯦꯀꯤꯡ ꯁꯣꯗꯥ ꯈꯤꯇꯪ ꯍꯥꯞꯄꯅꯤ꯫ ꯑꯗꯩ ꯁꯨꯃꯥꯏꯅ ꯇꯧꯅ ꯉꯧꯔꯅꯤ꯫ ꯕꯦꯀꯤꯡ ꯁꯣꯗꯥ ꯆꯥꯅꯤꯡꯗꯕ ꯃꯤꯅꯀꯣ ꯑꯩꯈꯣꯏ ꯊꯥꯎꯗꯣ ꯁꯥꯍꯜꯂꯒ ꯍꯥꯞꯄꯁꯨ ꯌꯥꯏꯑꯕ꯫ ꯑꯗꯨꯃꯥꯏꯅ ꯇꯧꯅ ꯑꯁꯦ ꯑꯅꯝꯕꯅ ꯑꯩꯗꯤ ꯁꯨꯝ ꯕꯦꯀꯤꯡ ꯁꯣꯗꯥ ꯑꯣꯏꯅ ꯁꯨꯝ ꯍꯥꯞꯆꯤꯟꯖꯩꯗ꯫ ꯑꯁꯨꯃꯥꯏꯅ ꯇꯧꯅ ꯇꯣꯠꯂꯦ꯫ ꯇꯣꯠꯂꯒ ꯍꯧꯖꯤꯛꯁꯦ ꯃꯍꯤ ꯌꯥꯝꯅ ꯐꯛꯍꯟꯗꯕꯤꯗꯀꯣ, ꯁꯨꯃꯥꯏꯅ ꯈꯤꯇꯪ ꯂꯥꯡꯅ ꯇꯣꯠꯄꯤꯌꯨ ꯕꯣꯔꯥ ꯇꯣꯠꯄ ꯃꯇꯝꯗ꯫ ꯑꯗꯨꯗꯤ ꯕꯣꯔꯥꯗꯣ ꯍꯣꯔꯦꯟ ꯀ꯭ꯔꯤꯁꯄꯤ ꯑꯣꯏꯕꯅꯤ꯫ ꯁꯨꯃꯥꯏꯅ ꯇꯧꯅ ꯍꯧꯔꯦ꯫ ꯁꯤ ꯃꯌꯥꯝ, ꯁꯦ ꯕꯣꯔꯥꯁꯦ ꯑꯩꯈꯣꯏꯒꯤ ꯆꯥꯕꯗ ꯌꯥꯝ ꯁꯥꯊꯤꯅ ꯍꯥꯎꯕ ꯕꯣꯔꯥꯅꯤ, ꯌꯦꯟꯗꯦꯝ ꯃꯅꯥꯒꯤ ꯕꯣꯔꯥꯁꯦ꯫ ꯃꯌꯥꯝ ꯂꯪꯊꯣꯛꯄꯤꯒꯅꯨ꯫ ꯁꯨꯃꯥꯏꯅ ꯏꯔꯣꯟꯕ ꯑꯃ ꯇꯧꯕ ꯈꯪꯗꯦ, ꯍꯋꯥꯏ ꯊꯣꯡꯕ ꯈꯪꯗꯦ, ꯌꯦꯟꯗꯦꯝ ꯃꯅꯥꯗꯣ ꯃꯥꯡꯍꯟꯕꯤꯗꯕ꯫ ꯃꯌꯥꯝ ꯁꯨꯃꯥꯏꯅ ꯇꯧꯅ ꯆꯥꯕꯤꯌꯨ꯫ ꯐꯁꯨ ꯐꯩꯅꯀꯣ꯫ ꯁꯨꯃꯥꯏꯅ ꯇꯧꯅ ꯃꯌꯥꯝ ꯍꯧꯔꯦ꯫ ꯍꯧꯔꯒ ꯑꯁꯦ ꯑꯩꯈꯣꯏꯒꯤ ꯃꯤꯗꯤ ꯕꯣꯔꯥꯁꯦꯀꯣ, ꯃꯣꯏꯗꯤ ꯅꯨꯡꯊꯤꯟꯒꯤ ꯃꯇꯝꯗ ꯑꯩꯈꯣꯏꯒꯤ ꯆꯥꯒ ꯊꯛꯏ꯫ ꯃꯣꯏꯗꯤ ꯌꯥꯝ ꯊꯥꯎ ꯆꯥꯕꯁꯦ ꯐꯠꯇꯦ꯫ ꯑꯗꯨꯅ ꯑꯩꯈꯣꯏꯗꯗꯤ ꯌꯥꯝ ꯃꯊꯧ ꯇꯥꯗꯦꯗ꯫ ꯁꯨꯝ ꯑꯩꯈꯣꯏꯗꯤ ꯆꯥꯛ ꯑꯃ, ꯁꯤꯝꯄꯜ ꯑꯣꯏꯅ ꯆꯥꯛ ꯑꯃ, ꯑꯃꯦꯠꯄꯤ ꯑꯃ, ꯕꯣꯔꯥ ꯑꯃ ꯇꯧꯕꯁꯤꯅ ꯑꯩꯈꯣꯏ ꯌꯥꯝ ꯁꯥꯊꯤꯅ ꯄꯥꯝꯖꯩ꯫ ꯑꯗꯨ ꯃꯌꯥꯝꯁꯦ ꯇ꯭ꯔꯥꯏ ꯇꯧꯕꯤꯌꯨ꯫ ꯕꯥꯏ ꯕꯥꯏ, ꯐ꯭ꯔꯦꯟꯁ꯫